ꯀꯨꯝꯖꯥ 2022ꯒꯤ ꯖꯨꯟ 12ꯗ ꯋꯥꯏꯊꯧ ꯄ꯭ꯔꯣꯇꯦꯛꯇꯦꯗ ꯐꯣꯔꯦꯁꯠꯀꯤ ꯑꯦꯔꯤꯌꯥꯗ ꯃꯅꯤꯄꯨꯔ ꯂꯩꯉꯥꯛꯅ ꯏꯚꯤꯛꯁꯟ ꯇꯧꯗꯨꯅ ꯋꯥꯏꯊꯧ ꯁꯪꯒꯣꯝꯁꯪꯗ ꯌꯨꯝ 69 ꯇꯛꯊꯣꯛꯈꯤꯕ ꯑꯗꯨꯗꯒꯤ ꯉꯁꯤ ꯐꯥꯎꯕ ꯔꯤꯂꯤꯐ ꯀꯦꯝꯞꯇ ꯂꯩꯔꯛꯈꯤꯕ ꯌꯨꯝ 13 ꯉꯔꯥꯡ ꯅꯨꯡꯊꯤꯜ ꯈꯪꯍꯧꯗꯅ ꯍꯨꯝꯂꯛꯈꯤꯕ ꯅꯣꯡꯂꯩ ꯅꯨꯡꯁꯤꯠꯅ ꯍꯨꯝꯗꯣꯛꯈꯤꯕꯒ ꯂꯣꯏꯅꯅ ꯑꯉꯥꯡ ꯌꯥꯎꯅ ꯏꯃꯨꯡ 13ꯒꯤ ꯃꯤꯑꯣꯏ 100ꯔꯣꯝ ꯂꯩꯐꯝ ꯂꯩꯇ꯭ꯔꯦ꯫ ꯄꯥꯎ ꯑꯁꯤꯅ ꯍꯥꯏ, ꯄ꯭ꯔꯣꯇꯦꯛꯇꯦꯗ ꯐꯣꯔꯦꯁꯠꯀꯤ ꯑꯦꯔꯤꯌꯥꯗ ꯀꯥꯡꯂꯣꯟ ꯀꯥꯏꯅ ꯌꯨꯝ ꯁꯥꯖꯤꯜꯂꯝꯃꯤ ꯍꯥꯏꯗꯨꯅ ꯃꯅꯤꯄꯨꯔ ꯂꯩꯉꯥꯛꯅ ꯋꯥꯏꯊꯧ ꯁꯪꯒꯣꯝꯁꯪꯗ ꯏꯚꯤꯛꯁꯟ ꯇꯧꯗꯨꯅ ꯇꯥꯟꯊꯣꯔꯛꯈꯤꯕ ꯅꯨꯃꯤꯠ ꯑꯗꯨꯗꯒꯤ ꯉꯁꯤ ꯐꯥꯎꯕ ꯋꯥꯏꯊꯧ ꯈꯣꯡꯅꯥꯡ ꯀꯥꯆꯤꯟ ꯄꯕ꯭ꯂꯤꯛ ꯒ꯭ꯔꯥꯎꯟꯗ ꯂꯩꯀꯥꯏ ꯑꯗꯨꯒꯤ ꯃꯤꯌꯥꯝꯅ ꯔꯤꯂꯤꯐ ꯀꯦꯝꯞ ꯍꯥꯡꯗꯨꯅ ꯂꯩꯔꯛꯈꯤꯕꯅꯤ꯫ ꯉꯁꯤ ꯐꯥꯎꯕ ꯃꯅꯤꯄꯨꯔ ꯂꯩꯉꯥꯛ ꯑꯃꯗꯤ ꯂꯣꯀꯦꯜ MLA ꯌꯥꯎꯅ ꯀꯅꯥꯒꯨꯝꯕ ꯑꯃꯠꯇꯅ ꯍꯟꯅ ꯌꯦꯡꯕꯤꯔꯛꯄ ꯂꯩꯇꯦ ꯍꯥꯏꯔꯤ꯫ ꯔꯤꯂꯤꯐ ꯀꯦꯝꯞ ꯑꯗꯨꯗ ꯂꯩꯕꯤ ꯃꯣꯏꯔꯥꯡꯊꯦꯝ ꯅꯅꯥꯎ ꯗꯦꯕꯤ ꯀꯧꯕꯤ ꯅꯨꯄꯤ ꯑꯃꯅ ꯐꯣꯡꯗꯣꯔꯛꯄꯗ, ꯀꯨꯝꯖꯥ 2022ꯒꯤ ꯖꯨꯟꯒꯤ ꯇꯥꯡ 11ꯗ ꯅꯣꯇꯤꯁ ꯊꯣꯛꯂꯒ ꯇꯥꯡ 12ꯗ ꯃꯅꯤꯄꯨꯔ ꯂꯩꯉꯥꯛꯅ ꯏꯚꯤꯛꯁꯟ ꯇꯧꯈꯤꯕꯗꯒꯤ ꯂꯩꯐꯝ ꯂꯩꯇꯗꯨꯅ ꯑꯋꯥꯕ ꯀꯌꯥ ꯃꯥꯌꯣꯛꯅꯔꯤꯉꯩ ꯆꯩꯔꯛꯇ ꯉꯔꯥꯡ ꯈꯪꯍꯧꯗꯅ ꯍꯨꯝꯂꯛꯈꯤꯕ ꯅꯣꯡꯂꯩ ꯅꯨꯡꯁꯤꯠꯇ ꯏꯃꯨꯡ 13ꯒꯤ ꯂꯩꯐꯝ ꯄꯨꯂꯞ ꯍꯨꯝꯗꯣꯛꯈꯤꯕꯗꯒꯤ ꯑꯋꯥꯕ ꯀꯌꯥ ꯃꯥꯌꯣꯛꯅꯔꯦ ꯍꯥꯏꯈꯤ꯫ ꯃꯍꯥꯛꯅ ꯃꯈꯥ ꯇꯥꯅ ꯍꯥꯏ, ꯂꯩꯐꯝ ꯂꯩꯇꯗꯨꯅ ꯑꯋꯥꯕ ꯃꯥꯌꯣꯛꯅꯔꯤꯕꯁꯤꯡ ꯑꯁꯤꯕꯨ ꯃꯅꯤꯄꯨꯔ ꯂꯩꯉꯥꯛꯀꯤ ꯑꯃꯗꯤ ꯂꯣꯀꯦꯜ MLAꯒꯤ ꯃꯥꯏꯀꯩꯗꯒꯤꯁꯨ ꯃꯇꯦꯡ ꯑꯃꯠꯇ ꯄꯥꯡꯕꯤꯔꯛꯄ ꯂꯩꯇꯦ꯫ ꯑꯉꯥꯡꯁꯤꯡꯁꯨ ꯆꯍꯤ ꯀꯌꯥ ꯂꯥꯏꯔꯤꯛ ꯇꯝꯕ ꯐꯪꯗꯅ ꯂꯩꯔꯛꯄꯅ ꯃꯔꯝ ꯑꯣꯏꯔꯒ ꯑꯩꯈꯣꯏ ꯌꯥꯝꯅ ꯋꯥꯔꯦ ꯍꯥꯏꯔꯗꯨꯅ ꯃꯅꯤꯄꯨꯔ ꯂꯩꯉꯥꯛꯀꯤ ꯃꯥꯏꯀꯩꯗꯒꯤ ꯃꯇꯦꯡ ꯈꯤꯇꯪꯗꯤ ꯄꯥꯡꯕꯤꯌꯨ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯄꯨꯛꯅꯤꯡ ꯆꯤꯡꯁꯤꯜꯂꯛꯂꯤ꯫ ꯍꯧꯖꯤꯛ ꯍꯧꯖꯤꯛ ꯏꯚꯤꯛꯁꯟ ꯇꯧꯕꯤꯈ꯭ꯔꯒ ꯋꯥꯔꯒ ꯑꯋꯥ ꯑꯅꯥ ꯇꯥꯔꯒ ꯂꯩꯔꯤꯉꯩ ꯃꯊꯛꯇ, ꯂꯩꯐꯝ ꯈꯪꯗꯅ ꯀꯦꯝ ꯑꯃꯈꯛ ꯁꯥꯔꯒ ꯂꯩꯔꯤꯉꯩ ꯃꯊꯛꯇ, ꯉꯔꯥꯡꯒꯤ ꯅꯣꯡꯂꯩ ꯅꯨꯡꯁꯤꯠꯇꯨꯗ ꯌꯥꯎꯈꯤꯗꯅ ꯑꯋꯥ ꯑꯅꯥ ꯅꯪꯉꯒ ꯂꯩꯔꯕ ꯑꯗꯨꯒꯨꯝꯕ ꯏꯆꯤꯜ ꯏꯅꯥꯎ ꯉꯥꯛꯇꯅꯤ꯫ ꯑꯗꯨꯗꯨꯅ ꯌꯥꯔꯒꯗꯤ ꯁꯔꯀꯥꯔꯒꯤ ꯃꯥꯏꯀꯩꯗꯒꯤꯁꯨ, ꯑꯗꯒꯤ ꯍꯧꯖꯤꯛꯀꯤ MLAꯅꯁꯨ ꯑꯩꯈꯣꯏꯒꯤ ꯍꯥꯏꯕ ꯃꯇꯦꯡ ꯍꯥꯏꯕ ꯑꯗꯨ ꯄꯥꯡꯕꯤꯕ ꯑꯃꯠꯇ ꯂꯩꯇꯦ꯫ ꯑꯗꯨꯅ ꯍꯧꯖꯤꯛ ꯑꯩꯈꯣꯏꯁꯦ ꯌꯥꯝ ꯋꯥꯔꯦ꯫ ꯁꯔꯀꯥꯔꯅ ꯃꯤꯠꯌꯦꯡ ꯆꯪꯕꯤꯔꯒ ꯁꯔꯀꯥꯔꯒꯤ ꯁꯥꯏꯠꯇꯒꯤ ꯑꯩꯈꯣꯏꯒꯤ ꯃꯇꯦꯡ ꯄꯥꯡꯕ ꯌꯥꯕ ꯀꯔꯤꯒꯨꯝꯕ ꯈꯔꯗꯪꯗꯤ ꯃꯇꯦꯡ ꯄꯥꯡꯕꯤꯌꯨ ꯍꯥꯏꯗꯅ ꯄꯥꯕꯨꯡ ꯕꯤꯔꯦꯟꯕꯨ ꯏꯀꯣꯛ ꯅꯣꯟꯅ ꯈꯨꯔꯨꯝꯖꯔꯤ꯫ ꯅꯆꯥ ꯅꯁꯨ ꯉꯥꯛꯇꯅꯦꯅ ꯈꯜꯂꯒ, ꯂꯩꯔꯤꯕꯁꯤꯡꯁꯦ ꯅꯆꯥ ꯅꯅꯥꯎ ꯉꯥꯛꯇꯅꯤ, ꯏꯖꯥꯇꯤꯅꯤ ꯈꯜꯂꯒ ꯑꯩꯈꯣꯏꯒꯤ ꯑꯋꯥꯕꯁꯤꯕꯨ ꯃꯇꯦꯡ ꯄꯥꯡꯕꯤꯌꯨ꯫ ꯋꯥꯔꯤꯉꯩ ꯃꯊꯛꯇ ꯍꯦꯟꯅ ꯑꯋꯥꯕ ꯑꯃ ꯄꯤꯕꯤꯕꯁꯦ ꯑꯩꯈꯣꯏ ꯌꯥꯝ ꯋꯥꯔꯦ꯫ ꯑꯩꯈꯣꯏꯕꯨ ꯅꯨꯡꯁꯤꯕꯤꯌꯨ꯫ ꯑꯩꯈꯣꯏꯁꯦ ꯃꯤꯇꯣꯞ ꯃꯤꯔꯥꯟꯆꯥ ꯅꯠꯇꯦ꯫ ꯑꯩꯈꯣꯏꯁꯦ ꯏꯔꯝꯗꯝꯁꯤꯗ ꯄꯣꯛꯆꯕ, ꯏꯔꯝꯗꯝꯁꯤꯗ ꯆꯥꯎꯖꯕꯅꯤ꯫ ꯑꯩꯈꯣꯏꯕꯨ ꯅꯨꯡꯁꯤꯕꯤꯌꯨ ꯍꯥꯏꯗꯅ ꯄꯥꯕꯨꯡ ꯕꯤꯔꯦꯟꯒꯤ ꯃꯐꯝꯗ ꯅꯆꯥꯅ, ꯅꯆꯥ ꯅꯁꯨ ꯑꯣꯏꯕ ꯑꯩꯈꯣꯏꯅ ꯍꯥꯏꯖꯔꯤ꯫ ꯆꯍꯤ ꯀꯌꯥ ꯂꯥꯏꯔꯤꯛ ꯇꯝꯕ ꯐꯪꯗꯅ ꯑꯉꯥꯡꯁꯤꯡꯁꯦ ꯂꯩꯔꯛꯑꯕꯅꯤ, ꯀꯣꯔꯣꯅꯥꯅ ꯃꯔꯝ ꯑꯣꯏꯗꯅ꯫ ꯑꯗꯨꯒꯤ ꯃꯊꯛꯇ ꯍꯧꯖꯤꯛ ꯂꯥꯟꯖꯦꯟꯅꯗꯅ ꯂꯩꯔꯤꯉꯩ ꯃꯊꯛꯁꯤꯗ ꯑꯃꯨꯛꯀ ꯍꯦꯟꯅ ꯋꯥꯔꯤꯉꯩ ꯃꯊꯛꯇ ꯑꯃꯨꯛꯀꯁꯨ ꯌꯨꯝꯁꯦ ꯃꯥꯡꯍꯟ ꯇꯥꯛꯍꯟꯗꯅ ꯑꯩꯈꯣꯏꯕꯨ ꯑꯋꯥꯕꯒꯤ ꯃꯐꯝꯗ ꯍꯦꯟꯅ ꯋꯥꯕ ꯑꯣꯏꯔꯤꯁꯦ ꯑꯃꯨꯛꯇꯗꯤ ꯑꯩꯈꯣꯏꯕꯨ ꯅꯨꯡꯁꯤꯕꯤꯔꯒ ꯑꯩꯈꯣꯏꯒꯤ ꯂꯩꯐꯝ ꯆꯥꯐꯝꯁꯦ ꯑꯃꯨꯛꯇꯗꯤ ꯁꯤꯟꯕꯤꯌꯨ ꯍꯥꯏꯗꯅ ꯄꯥꯕꯨꯡ ꯕꯤꯔꯦꯟꯗ ꯍꯟꯅ ꯍꯟꯅ ꯏꯀꯣꯛ ꯅꯣꯟꯅ ꯈꯨꯔꯨꯝꯃꯒ ꯍꯥꯏꯖꯔꯤ꯫